की इनाउसना ngamba ꯃꯣꯏꯒꯤ ꯏꯂꯤꯇꯤꯒꯤ ꯑꯩꯈꯣꯏꯒꯤ ꯔꯤꯄꯣꯔꯇꯔꯅꯤ ꯃꯥꯁꯨ ꯍꯟꯗꯛꯀꯤ ꯍꯥꯏꯕ ꯂꯥꯟ ꯍꯥꯏꯇꯥꯔꯦ ꯃꯁꯤꯗ ꯃꯃꯥꯡ ꯊꯥꯔ ꯆꯪꯗꯅ ꯑꯩꯈꯣꯏꯒꯤ ꯂꯩꯔꯤꯕ ꯄ꯭ꯔꯖꯥ ꯃꯌꯥꯝꯁꯤꯗ ꯄꯥꯎ ꯌꯧꯍꯟꯅꯕ ꯍꯥꯏꯇꯥꯔꯦ ꯈꯨꯕꯥꯛꯇ ꯊꯋꯥꯏ ꯈꯨꯕꯥꯛꯇ ꯍꯥꯞꯄꯒ ꯂꯥꯟꯐꯝ ꯆꯪꯉꯒ ꯅꯣꯡꯃꯩ ꯀꯥꯞꯅꯐꯝꯗꯨꯗ ꯄꯥꯎ ꯂꯧꯔꯒ ꯃꯌꯥꯝꯕꯨ ꯎꯍꯜꯂꯤꯕ ꯑꯗꯨꯒꯨꯝꯕ ꯑꯩꯈꯣꯏꯒꯤ ꯍꯤꯔꯣ ꯍꯥꯏꯇꯥꯔꯦ ꯃꯥꯁꯨ ꯑꯣꯅꯔ ꯇꯧꯕ ꯊꯣꯛꯑꯦ ꯈꯜꯂꯒ ꯑꯩ ꯍꯪꯉ ꯂꯥꯛꯆꯕꯅꯤ ꯑꯩꯈꯣꯏ ꯍꯧꯖꯤꯛ ꯊꯣꯛꯏꯕ ꯏꯔꯥꯡꯁꯤꯒ ꯃꯔꯤ ꯂꯩꯅꯅ ꯍꯥꯏꯔꯒꯗꯤ ꯑꯩꯈꯣꯏꯒꯤ ꯊꯣꯛꯏꯕ ꯏꯔꯥꯡꯁꯦ ꯅꯥꯀꯜ ꯑꯅꯤꯒꯤ ꯑꯣꯏꯕꯅꯤꯅ ꯑꯩꯈꯣꯏꯒꯤ ꯃꯤꯁꯑꯟꯗꯔꯁꯇꯦꯟꯗꯤꯡ ꯂꯩꯕ ꯀꯌꯥ ꯑꯃꯁꯨ ꯂꯩ ꯑꯗꯣ ꯁꯤꯒꯨꯝꯕ ꯂꯩꯔꯤꯕ ꯄꯣꯠ ꯑꯁꯤ ꯑꯩꯈꯣꯏꯒꯤ ꯀꯣꯛꯍꯟꯅꯕ ꯍꯥꯏꯗꯨꯅ ꯑꯩꯈꯣꯏꯒꯤ ꯔꯤꯄꯣꯔꯇꯔ ꯑꯗꯨꯗꯩꯗꯤ ꯚꯤꯗꯤꯑꯣ ꯀꯦꯃꯦꯔꯥꯃꯦꯟ ꯀꯣ ꯍꯥꯏꯗꯤ ꯁꯤꯒꯨꯝꯕ ꯃꯌꯥꯝꯁꯤꯅ ꯄꯥꯎꯁꯦ ꯃꯔꯤꯛ ꯆꯨꯝꯕ ꯇꯝꯅꯕ ꯍꯥꯏꯅ ꯑꯩꯈꯣꯏꯅꯁꯨ ꯂꯥꯟꯐꯝ ꯑꯃ ꯆꯪꯕ ꯀꯥꯟꯗ ꯄꯥꯎ ꯃꯔꯤꯛ ꯆꯨꯝꯗꯕ ꯑꯣꯏꯇꯥꯔꯒꯗꯤ ꯑꯩꯈꯣꯏ ꯍꯥꯞꯇꯦ ꯑꯗꯨ ꯄꯥꯎ ꯃꯔꯤꯛ ꯑꯆꯨꯝꯕꯁꯦ ꯐꯪꯅꯕ ꯍꯣꯠꯅꯕꯒꯤꯗꯃꯛ ꯑꯩꯈꯣꯏꯅ ꯂꯥꯟ ꯊꯣꯛꯏꯕ ꯀꯥꯞꯅꯔꯤꯕ ꯖꯒꯥꯁꯦ ꯆꯪꯁꯤꯜꯂꯒ ꯑꯩꯈꯣꯏꯒꯤ ꯄꯥꯎꯁꯦ ꯂꯧꯅꯕ ꯑꯗꯨꯝ ꯍꯣꯠꯅꯖꯕꯅꯤ ꯑꯗꯨ ꯃꯈꯥ ꯇꯥꯅꯁꯨ ꯍꯧꯖꯤꯛ ꯊꯣꯛꯂꯛꯏꯕ ꯏꯔꯥꯡ ꯑꯗꯨꯗꯒꯤꯗꯤ ꯑꯩꯈꯣꯏꯒꯤ ꯅꯥꯀꯜ ꯑꯅꯤꯒꯤ ꯑꯣꯏꯔꯤꯕ ꯐꯤꯕꯝ ꯍꯧꯖꯤꯛ ꯂꯩꯔꯤꯕ ꯐꯤꯕꯝ ꯑꯁꯤꯗ ꯑꯩꯈꯣꯏꯒꯤ ꯁꯥꯟꯇꯤꯒꯤ ꯃꯥꯌꯣꯜ ꯑꯃ ꯄꯨꯔꯛꯅꯕ ꯍꯥꯏꯗꯅ ꯍꯧꯖꯤꯛ ꯀꯟꯅ ꯍꯣꯠꯅꯔꯒ ꯑꯗꯨꯝ ꯑꯩꯈꯣꯏꯒꯤ ꯄꯥꯎ ꯑꯃ ꯇꯝꯕ ꯃꯇꯝꯗ ꯃꯔꯤꯛ ꯆꯨꯝꯕ ꯄꯥꯎ ꯇꯝꯕ ꯑꯣꯏꯖꯒꯦꯅ ꯑꯩ ꯍꯥꯏꯖꯒꯦ